ꯍꯛꯆꯥꯡ ꯈꯔ ꯅꯨꯡꯉꯥꯏꯔꯕ? ꯅꯨꯡꯉꯥꯏꯇꯦ. ꯅꯨꯡꯉꯥꯏꯕꯗꯒꯤ ꯅꯨꯡꯉꯥꯏꯔꯛꯇꯣꯏꯅꯤ. ꯁꯣꯏꯔꯦ ꯑꯩꯁꯦ. ꯅꯨꯡꯉꯥꯏꯇꯕꯗꯒꯤ ꯅꯨꯡꯉꯥꯏꯔꯛꯀꯗꯕꯅꯤ ꯍꯥꯏꯕ. ꯑꯩꯅ ꯅꯨꯡꯁꯤ ꯍꯥꯏꯗꯕꯩ ꯑꯣꯏꯖꯥꯠꯂꯣ? ngarang pari udah celu. ꯌꯥꯔꯦ ꯇꯨꯃꯤꯟ ꯂꯩꯔꯣ. ꯃꯥꯏ ꯋꯥ ꯄꯜꯂꯛꯑꯅꯨ. ꯇꯟꯖꯥ ꯆꯥꯗꯦꯍꯦ ꯅꯨꯄꯥ ꯅꯪꯁꯨ. Sibu kay karigina. ꯃꯣꯏꯅꯤꯁꯨ ꯀꯣꯛ ꯆꯠꯈꯤꯒꯦ ꯍꯥꯏꯗꯤ ꯃꯊꯧ ꯏꯔꯩ ꯂꯩꯇꯅ ꯑꯗꯨꯝ ꯂꯩꯌꯦꯕ. Kana ngaino? ꯉꯥꯏꯗꯦꯗ. Kuirida udaba. Mapan tholo kaino? Wari ngak sagise. ꯀꯩꯗꯧꯔꯝꯃꯤꯅꯣ ꯅꯪ ꯁꯤꯗꯗꯤ? Angang masangamdabi laine. Angang atomini se. Nang hayawai nang moiko juk saraga dum layu nang. ꯌꯥꯗ ꯇꯣꯏꯅꯤꯅꯦ. Doctor naras phasaba dama am naise. Ama ko khaladana. ꯑꯁ ꯃꯇꯥꯡ ꯆꯥ ꯍꯥꯏꯔꯦ ꯅꯪꯁꯨ. Kainom saukisana kuire pundaba. ꯀꯩꯕ? As nang sidi. ꯁꯦ ꯀꯅꯥꯅꯣꯅꯦ ꯁꯤꯕꯣ? ꯄꯥꯝꯕ꯭ꯔꯦꯉꯣ. ꯀꯅꯥꯅꯣꯅꯦ? ꯐꯖꯈ꯭ꯔꯦꯗ. ꯅꯨꯄꯤꯗꯣ ꯂꯩꯁꯥꯕꯤꯅꯤ. ꯏꯃꯨꯡꯁꯤꯗ ꯄꯥꯈꯪ ꯑꯩ ꯈꯛꯇꯅꯤ. 이모로 하이르르기다나. Nakin thanai yening thananangi oi henge khankiru no kuyara punsi Chili balong shi chesu nang bulong shi bagi magju Jana na nota layna hina na khaningi hayu karigino ibo nungol haliba ꯅꯪꯗꯤ ꯀꯩꯀꯩ ꯍꯥꯏꯒꯦ? ꯑꯔꯣꯏꯕ ꯑꯣꯏꯅ ꯃꯥꯒꯤꯁꯨ ꯃꯅꯤꯡ ꯊꯨꯡꯖꯔꯁꯅꯣꯅ ꯌꯥꯈꯤꯕꯅꯦ. ꯊꯥꯖꯗ꯭ꯔꯦ. ꯑꯩ ꯅꯪ ꯊꯥꯖꯗ꯭ꯔꯦ. ꯁꯤꯁꯨ ꯐꯣꯇꯣꯗ ꯌꯥꯎꯕꯩ ꯈꯪꯍꯧꯕꯅꯦ. ꯋꯥꯔꯤ ꯃꯌꯥꯝ ꯂꯩꯔꯝꯒꯤꯅꯤ.